Hello guys, welcome back. ꯃꯇꯝ ꯀꯨꯏꯔꯕꯒꯤ ꯇꯨꯡꯗ ꯃꯌꯥꯝꯒꯤ ꯗꯤꯃꯥꯟꯗꯒꯤ ꯉꯁꯤ ꯃꯦꯖꯤꯛ ꯔꯤꯚꯤꯜ ꯑꯃ ꯄꯨꯔ ꯂꯥꯛꯆꯔꯦ꯫ ꯃꯌꯥꯝ, ꯃꯦꯖꯤꯛꯁꯦ ꯃꯌꯥꯝ ꯄꯨꯟꯅ ꯌꯦꯡꯃꯤꯟꯅꯁꯤ꯫ ꯌꯥꯝ ꯐꯖꯕ ꯃꯦꯖꯤꯛꯅꯦ꯫ ꯑꯩꯁꯨ ꯑꯍꯥꯟꯕ ꯌꯦꯡꯕꯗ ꯑꯗꯨꯝ ꯉꯛꯑꯦ꯫ ꯑꯗꯣ ꯉꯁꯤ ꯃꯦꯖꯤꯛꯁꯦ ꯌꯦꯡꯃꯤꯟꯅꯕ ꯂꯣꯏꯔꯕ ꯃꯇꯨꯡꯗ ꯑꯩ ꯃꯦꯖꯤꯛ ꯔꯤꯚꯤꯜ ꯇꯧꯖꯔꯛꯀꯦ꯫ ꯑꯗꯨꯒ ꯃꯌꯥꯝ, ꯈ꯭ꯔꯤꯁꯇꯤꯌꯥꯟ ꯆꯠꯄꯤꯔꯤꯕ ꯏꯆꯤꯟ ꯏꯅꯥꯎ ꯃꯌꯥꯝꯁꯤꯡ, ꯍꯦꯄꯤ ꯈ꯭ꯔꯤꯁꯃꯥꯁ꯫ ꯑꯗꯨ ꯃꯦꯖꯤꯛꯁꯦ ꯃꯌꯥꯝ, ꯑꯩ ꯃꯇꯝ ꯈꯔ ꯂꯦꯞꯀꯦꯅ ꯈꯟꯖꯔꯝꯕꯅꯦ, ꯑꯗꯣ ꯃꯌꯥꯝꯅ ꯀꯃꯦꯟ ꯌꯥꯝꯅ ꯂꯥꯛꯄꯗꯒꯤꯀꯣ, ꯍꯥꯏꯗꯤ ꯏꯆꯤꯟ ꯏꯅꯥꯎ ꯃꯌꯥꯝ ꯑꯃ ꯀꯃꯦꯟ ꯃꯊꯪ ꯃꯊꯪ ꯂꯥꯛꯁꯜꯂꯛꯄꯗꯒꯤ, ꯍꯧꯔꯁꯦ ꯍꯧꯔꯁꯦꯅ ꯂꯥꯛꯄꯗꯒꯤ ꯃꯌꯥꯝꯒꯤ ꯁꯦꯕꯥꯒꯤꯗꯃꯛꯇ ꯊꯣꯛꯆꯔꯛꯄꯅꯤꯅ ꯑꯩ ꯃꯦꯖꯤꯛꯁꯦ ꯍꯧꯔꯒꯦꯅ ꯈꯟꯖꯈ꯭ꯔꯦ꯫ ꯑꯗꯨꯅ ꯃꯌꯥꯝ, ꯃꯦꯖꯤꯛꯁꯦ ꯍꯧꯖꯔꯒꯦ꯫ ꯌꯥꯝ ꯇꯣꯏꯅ ꯊꯥꯒꯠꯇ꯭ꯔꯒꯁꯨ ꯃꯌꯥꯝ, ꯃꯔꯛ ꯃꯔꯛꯇ ꯑꯗꯨꯝ ꯊꯥꯒꯠꯆꯔꯛꯀꯦ꯫ ꯌꯥꯝ ꯇꯣꯏꯅꯗꯤ ꯊꯥꯒꯠꯄ ꯉꯝꯗꯧ ꯃꯥꯟꯗꯦ, ꯍꯥꯏꯗꯤ ꯑꯩ ꯆꯦꯅꯦꯜ ꯑꯅꯤ ꯄꯥꯏꯕꯅꯦꯕꯀꯣ꯫ ꯆꯦꯅꯦꯜ ꯑꯅꯤ ꯄꯥꯏꯕꯅꯤꯅ ꯃꯌꯥꯝ, ꯑꯩ ꯑꯁꯣꯝ ꯅꯥꯀꯟꯗ ꯌꯨꯇꯨꯕꯔꯁꯤꯡꯒꯤꯁꯨ ꯁꯞꯄꯣꯔꯠ ꯇꯧꯗ ꯌꯥꯗꯕꯀꯣ, ꯏꯆꯤꯟ ꯏꯅꯥꯎ ꯃꯌꯥꯝꯒꯤ꯫ ꯑꯗꯨꯅ ꯌꯥꯝ ꯇꯣꯏꯅꯗꯤ ꯊꯥꯒꯠꯆꯔꯣꯏꯒꯦ, ꯃꯔꯛ ꯃꯔꯛꯇ ꯑꯗꯨꯝ ꯊꯥꯒꯠꯆꯔꯛꯀꯦ꯫ ꯑꯗꯨꯗꯤ ꯃꯌꯥꯝ, ꯃꯦꯖꯤꯛꯁꯦ ꯌꯥꯝ ꯐꯖꯅ ꯍꯧꯕꯗ ꯂꯣꯏꯕꯧ ꯌꯦꯡꯕꯤꯌꯣ, ꯑꯗꯨꯒ ꯔꯤꯚꯤꯜ ꯇꯧꯖꯔꯛꯀꯦ꯫ ꯑꯗꯨꯗꯤ let's GO. ꯑꯗꯨꯗꯤ ꯃꯌꯥꯝ, ꯑꯩ ꯚꯤꯗꯤꯑꯣꯗꯣ ꯁꯤꯗ ꯕꯦꯛ ꯁꯣꯝꯗ ꯊꯥꯗꯣꯛꯆꯔꯛꯑꯒꯦꯀꯣ ꯃꯌꯥꯝ꯫ ꯃꯌꯥꯝ ꯄꯨꯟꯅ ꯌꯦꯡꯃꯤꯟꯅꯔꯁꯤ꯫ ꯃꯦꯖꯤꯛꯁꯦ ꯌꯥꯝ ꯐꯖꯕ ꯃꯦꯖꯤꯛꯅꯤ꯫ Can I take your shirt? ꯁꯤꯗ If you put it down, ꯃꯦꯖꯤꯛꯁꯤꯌꯥꯟꯁꯤꯅꯀꯣ, put down like this. Perfect. Watch here. ꯅꯨꯄꯤꯁꯤꯒꯤ ꯐꯨꯔꯤꯠꯁꯦ ꯁꯨꯃꯥꯏꯅ ꯀꯩꯅꯣ ꯇꯧꯔꯒ ꯂꯧꯔꯒ ꯈꯨꯗꯣꯝꯕꯤꯅ ꯊꯤꯟꯖꯤꯜꯂꯦꯀꯣ꯫ ꯑꯗꯨꯒ ꯁꯤꯗꯩꯗ No, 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 no. ꯆꯨꯔꯨꯞꯅꯤꯀꯣ ꯃꯌꯥꯝ ꯅꯝꯁꯤꯟꯗꯣꯏꯁꯦ, ꯆꯨꯔꯨꯞꯁꯦ꯫ Watch. And take it and push it in to the shirt. Watch, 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 watch. Wait, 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 wait. ꯅꯝꯈ꯭ꯔꯦꯀꯣ ꯃꯌꯥꯝ꯫ Now watch, watch, watch here. Blow, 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 blow here, blow here. It's gone. Incroyable. Nothing. No. ꯀꯩꯅꯣ ꯇꯧꯔꯝꯗꯕ꯫ Where is it? Where is ꯍꯥꯏꯗꯤ ꯀꯩꯝꯇ ꯆꯥꯛꯄ ꯈꯣꯠꯄ, ꯃꯅꯝ ꯅꯝꯕ ꯈꯣꯠꯄ ꯀꯩꯝ ꯅꯝꯗꯦ, ꯒꯥꯏꯕ ꯃꯥꯡꯍꯟꯈꯤꯕ ꯍꯥꯏꯇꯥꯔꯦ ꯁꯤꯒꯔꯦꯠꯇꯣ꯫ ꯑꯗꯣ ꯃꯌꯥꯝ, ꯁꯤꯒꯤ ꯃꯦꯖꯤꯛꯁꯤꯒꯤ ꯔꯤꯚꯤꯜꯅꯤꯀꯣ ꯃꯌꯥꯝ ꯇꯧꯖꯔꯛꯀꯗꯣꯏꯁꯦ꯫ ꯑꯗꯨꯗꯤ ꯃꯌꯥꯝ ꯄꯨꯝꯅꯃꯛ ꯔꯤꯚꯤꯜ ꯂꯣꯝꯗ ꯑꯃꯨꯛ ꯃꯥꯏ ꯑꯣꯟꯁꯤꯜꯂꯁꯦ, ꯌꯦꯡꯃꯤꯟꯅꯔꯁꯦ ꯑꯃꯨꯛ꯫ ꯑꯗꯨꯗꯤ ꯃꯌꯥꯝ, ꯃꯦꯖꯤꯛꯁꯦ ꯑꯩ ꯔꯤꯚꯤꯜ ꯑꯣꯏꯅ ꯇꯧꯖꯔꯛꯑꯒꯦ꯫ ꯀꯩꯅꯣꯗꯤ ꯃꯌꯥꯝ, ꯀꯥ ꯃꯅꯨꯡꯗ ꯁꯤꯒꯔꯦꯠ ꯅꯨꯡ ꯊꯛꯇꯅ ꯈꯣꯠꯇꯅ ꯇꯧꯕꯗꯣ ꯑꯩ ꯅꯨꯡꯉꯥꯏꯇ꯭ꯔꯦ꯫ ꯑꯗꯨꯅ ꯃꯌꯥꯝꯅ ꯇꯧꯕ ꯃꯇꯝꯗꯗꯤ ꯁꯤꯒꯔꯦꯠ ꯇꯧꯔꯒ ꯌꯥꯝ ꯐꯖꯅ ꯑꯗꯨꯝ ꯄꯔꯐꯣꯔꯃꯦꯟꯁ ꯇꯧꯕꯤꯕ ꯌꯥꯏ꯫ ꯌꯥꯝ ꯐꯖꯕ ꯃꯦꯖꯤꯛꯅꯤꯀꯣ꯫ ꯑꯗꯣ ꯃꯌꯥꯝ, ꯑꯍꯥꯟꯕꯗ ꯃꯦꯖꯤꯛꯁꯦ ꯔꯤꯚꯤꯜ ꯇꯧꯖꯗ꯭ꯔꯤꯉꯩꯗ ꯏꯆꯤꯟ ꯏꯅꯥꯎꯁꯤꯡ ꯈꯪꯕꯤꯕ ꯌꯥꯎꯔꯒꯗꯤ ꯃꯌꯥꯝ, ꯍꯥꯏꯔꯤꯕ ꯉꯁꯤꯒꯤ ꯃꯌꯥꯝꯅ ꯎꯕꯤꯔꯤꯕ ꯃꯦꯖꯤꯛꯁꯦ ꯀꯔꯝꯕ ꯑꯩꯈꯣꯏꯒꯤ ꯃꯦꯖꯤꯛꯀꯤ ꯏꯟꯁꯇ꯭ꯔꯨꯃꯦꯟꯅ ꯇꯧꯕꯅꯣ, ꯀꯃꯥꯏꯅ ꯇꯧꯕꯅꯣ ꯍꯥꯏꯕꯗꯣ ꯑꯈꯪꯕ ꯌꯥꯎꯔꯒꯗꯤ ꯀꯃꯦꯟꯗ ꯍꯥꯟꯅ ꯍꯥꯏꯕꯤꯔꯛꯑꯣ ꯃꯌꯥꯝ꯫ ꯑꯗꯨꯒ ꯑꯩ, ꯃꯌꯥꯝꯁꯨ ꯍꯥꯏꯗꯤ ꯃꯦꯖꯤꯛꯇ ꯊꯋꯥꯏ ꯌꯥꯎꯕꯤꯕꯅꯤꯅꯀꯣ, ꯃꯌꯥꯝ ꯑꯈꯪꯕꯁꯨ ꯌꯥꯎꯕꯤꯔꯝꯒꯅꯦꯕ, ꯀꯃꯦꯟꯗ ꯍꯥꯏꯕꯤꯔꯛꯑꯣ꯫ ꯑꯗꯣ ꯃꯌꯥꯝ ꯀꯃꯦꯟꯗ ꯍꯥꯏꯕꯤꯔꯛꯑꯦ, ꯃꯌꯥꯝ ꯑꯆꯨꯝꯕꯁꯨ ꯈꯔ ꯌꯥꯎꯔꯝꯃꯅꯦꯅ ꯈꯜꯂꯦ꯫ ꯑꯗꯣ ꯉꯁꯤꯒꯤ ꯃꯦꯖꯤꯛꯀꯤ ꯇ꯭ꯔꯤꯛꯁꯦ ꯃꯌꯥꯝ, ꯃꯦꯖꯤꯛꯀꯤ ꯊꯝ, ꯍꯥꯏꯗꯤ ꯃꯌꯥꯝ ꯁꯤꯗ ꯎꯕꯤꯔꯤꯁꯦ, ꯁꯤꯒꯤ ꯃꯦꯖꯤꯛꯀꯤ ꯊꯝꯁꯦ, ꯁꯤꯁꯤꯅꯅꯤꯀꯣ ꯃꯌꯥꯝ ꯉꯁꯤꯒꯤ ꯃꯦꯖꯤꯛꯁꯦ꯫ ꯑꯗꯨꯅ ꯃꯌꯥꯝ ꯑꯩꯒꯤꯁꯨ ꯃꯦꯖꯤꯛꯀꯤ ꯊꯝꯁꯦ ꯂꯩꯕꯅꯦ, ꯑꯗꯣ ꯑꯩ ꯃꯅꯤꯄꯨꯔꯗꯒꯤ ꯁꯤꯗ ꯂꯥꯛꯄꯗ ꯌꯥꯎꯔꯝꯗ꯭ꯔꯦ, ꯍꯥꯏꯗꯤ ꯃꯅꯤꯄꯨꯔꯗ ꯊꯝꯃꯝꯃꯦ ꯀꯥꯎꯔꯝꯗꯅꯀꯣ꯫ ꯑꯗꯣ ꯃꯌꯥꯝ ꯑꯩꯅ ꯍꯧꯖꯤꯛ ꯊꯝ ꯑꯃ ꯁꯦꯝꯃꯦ꯫ ꯊꯝꯁꯦ ꯁ꯭ꯀꯤꯟꯒꯤ ꯆꯞ ꯃꯥꯟꯅꯩꯀꯣ ꯃꯌꯥꯝ, ꯁꯨꯃꯥꯏꯅ ꯑꯣꯏꯗꯣꯏꯅꯤꯀꯣ꯫ ꯑꯗꯨꯒ ꯁ꯭ꯀꯤꯟꯒꯤ ꯀꯂꯔꯗꯤ ꯑꯣꯏꯗꯕꯀꯣ ꯁꯤꯅ꯫ ꯑꯗꯨꯒ ꯃꯌꯥꯝ ꯍꯧꯖꯤꯛꯀꯤ ꯊꯝꯁꯤꯅ ꯁ꯭ꯀꯤꯟꯒꯤ ꯀꯂꯔ ꯑꯣꯏꯗꯣꯏꯅꯤ꯫ ꯑꯗꯨꯒꯤ ꯃꯌꯥꯝꯅ ꯑꯣꯔꯗꯔ ꯇꯧꯕꯤꯅꯤꯡꯉꯒꯗꯤ ꯗꯤꯁꯀ꯭ꯔꯤꯞꯁꯟꯗ ꯂꯤꯡꯛ ꯍꯥꯞꯆꯔꯕꯅꯦ, ꯑꯦꯃꯥꯖꯣꯟꯗ ꯑꯗꯨꯝ ꯐꯪꯕꯅꯦ, ꯌꯥꯝ ꯍꯣꯡꯕꯅꯤꯀꯣ꯫ ꯃꯃꯟꯗꯣ ꯁꯝꯊꯤꯡ 100ꯀꯤ ꯆꯥꯡ ꯂꯩꯔꯝꯒꯅꯤ꯫ ꯑꯗꯨꯒ ꯃꯌꯥꯝꯅ ꯑꯣꯔꯗꯔ ꯇꯧꯕꯤꯕ ꯌꯥꯅꯤ꯫ ꯑꯗꯨꯒ ꯑꯣꯔꯗꯔ ꯇꯧꯕꯤꯕ ꯃꯇꯝꯗ ꯑꯗꯣꯝꯒꯤ ꯁ꯭ꯀꯤꯟꯒꯤ ꯀꯂꯔꯒꯤ ꯃꯇꯨꯡ ꯏꯟꯅ ꯂꯧꯕꯤꯌꯣꯀꯣ ꯃꯌꯥꯝ, ꯗꯥꯔꯛ ꯂꯥꯏꯠ ꯂꯩꯕꯅꯦꯕ꯫ ꯑꯗꯨ ꯑꯣꯏꯇꯥꯔꯗꯤ ꯑꯗꯣꯝꯒꯤ ꯁ꯭ꯀꯤꯟꯗ ꯑꯩꯈꯣꯏꯒꯤ ꯈꯨꯠꯇ ꯍꯥꯞꯄ ꯃꯇꯝꯗ ꯈꯪꯉꯣꯏꯗꯣꯏꯅꯦꯕ꯫ ꯑꯗꯨꯒ ꯈꯨꯠꯇꯨꯅ ꯌꯥꯝ ꯗꯥꯔꯛ ꯑꯣꯏꯔꯒ ꯊꯝꯗꯨꯅ ꯌꯥꯝ ꯂꯥꯏꯠ ꯑꯣꯏꯔꯒꯗꯤ ꯍꯦꯛ ꯌꯦꯡꯕꯗ ꯈꯦꯠꯅꯔꯅꯦꯕꯀꯣ꯫ ꯑꯗꯨꯅ ꯃꯤꯅ ꯈꯪꯕꯁꯨ ꯌꯥꯏ꯫ ꯑꯗꯨꯅ ꯏꯁꯥꯒꯤ ꯁ꯭ꯀꯤꯟꯒꯤ ꯀꯂꯔꯗ ꯂꯧꯕꯤꯔꯣ ꯌꯦꯡꯉꯒ꯫ ꯑꯗꯨ ꯁꯤꯒꯤ ꯊꯝꯁꯤꯅ ꯃꯌꯥꯝ ꯁꯨꯃꯥꯏꯅ ꯈꯨꯕꯤꯗ ꯁꯨꯃꯥꯏꯅ ꯍꯥꯞꯄꯅꯦꯕꯀꯣ꯫ ꯈꯨꯕꯤꯗ ꯁꯨꯃꯥꯏꯅ ꯍꯥꯞꯄꯒ ꯑꯩꯈꯣꯏꯒꯤ ꯁꯤ ꯈꯨꯠꯁꯤ ꯌꯥꯔꯦ, ꯈꯨꯕꯤꯁꯤ ꯂꯣꯠꯀꯗꯣꯏꯅꯦꯕꯀꯣ ꯃꯌꯥꯝ꯫ ꯑꯗꯨꯝ ꯎꯍꯟꯕ ꯃꯇꯝꯗ ꯉꯁꯥꯏꯒꯤ ꯃꯦꯖꯤꯛꯁꯤꯌꯥꯟꯗꯨꯅꯁꯨ ꯑꯌꯥꯝꯕ ꯃꯇꯝꯗ ꯈꯨꯕꯤ ꯂꯣꯠꯂꯤꯗꯣ ꯑꯇꯩꯒꯤ ꯅꯠꯇꯦꯕ, ꯊꯝ ꯌꯥꯎꯕꯒꯤꯅꯦꯕ꯫ ꯑꯗꯨꯅ ꯁꯤꯗꯩꯁꯤꯗ ꯁꯨꯃꯥꯏꯅ ꯐꯤꯁꯦ ꯃꯈꯨꯠ ꯅꯥꯝꯃ ꯈꯛꯇꯅꯅꯤꯀꯣ ꯃꯥꯅ ꯂꯧꯈꯠꯂꯤꯗꯣ ꯃꯌꯥꯝ꯫ ꯃꯈꯨꯠ ꯅꯥꯝꯃ ꯈꯛꯇꯅ ꯁꯨꯃꯥꯏꯅ ꯂꯧꯈꯠꯂꯕ ꯃꯇꯨꯡꯗ ꯁꯤꯒꯤ ꯈꯨꯠꯁꯤ ꯌꯥꯝ ꯊꯨꯅꯀꯣ, ꯁꯤꯒꯤ ꯈꯨꯠ ꯊꯝ ꯌꯥꯎꯕꯁꯦ ꯌꯥꯝ ꯊꯨꯅ ꯄꯨꯁꯜꯂꯛꯑꯒ ꯁꯨꯃꯥꯏꯅꯀꯣ, ꯁꯨꯃꯥꯏꯅ ꯊꯝꯁꯦ ꯃꯅꯨꯡꯗ ꯊꯝꯍꯧꯕ ꯁꯤꯗꯀꯣ꯫ ꯊꯝꯁꯦ ꯃꯅꯨꯡꯗ ꯊꯝꯍꯧꯔꯒ ꯁꯤꯗꯩꯁꯤꯗ ꯑꯩꯈꯣꯏ ꯈꯤꯇꯪ ꯃꯈꯨꯟ ꯈꯤꯇꯪ ꯌꯦꯡꯉꯒ ꯍꯣꯟꯕꯤꯌꯨꯀꯣ, ꯅꯠꯇ꯭ꯔꯗꯤ ꯆꯨꯔꯨꯞꯇꯨꯅ ꯐꯤꯗ ꯅꯝꯃꯛꯄ ꯃꯇꯝꯗ ꯐꯤꯗ ꯁꯣꯛꯈꯤ ꯇꯥꯔꯗꯤ ꯌꯥꯔꯣꯏꯕꯀꯣ꯫ ꯑꯗꯨꯒ ꯁꯨꯃꯥꯏꯅ ꯆꯨꯔꯨꯞꯁꯦ ꯊꯛꯑꯕ ꯃꯇꯨꯡꯗ ꯆꯨꯔꯨꯞꯁꯦ ꯌꯦꯡꯉꯒ ꯁꯤꯗ ꯅꯝꯁꯤꯟꯗꯣꯏꯅꯦꯕꯀꯣ ꯃꯌꯥꯝ꯫ ꯁꯤ ꯅꯝꯁꯤꯜꯂꯒ ꯊꯝꯁꯤꯅ ꯅꯝꯁꯤꯜꯂꯒ ꯁꯤꯒꯤ ꯀꯩꯅꯣꯁꯦ ꯂꯧꯊꯣꯛꯈ꯭ꯔꯗꯣꯏꯅꯦꯕ, ꯑꯩꯈꯣꯏꯒꯤ ꯊꯝꯁꯦ ꯂꯧꯊꯣꯛꯈ꯭ꯔꯗꯣꯏꯅꯦꯕꯀꯣ꯫ ꯑꯗꯨꯒ ꯁꯤꯗꯩꯗ ꯁꯨꯃꯥꯏꯅ ꯑꯗꯨꯝ ꯄꯥꯏꯍꯧꯗꯣꯏꯅꯦꯕ꯫ ꯑꯗꯨꯒ ꯊꯝꯁꯤꯗꯤ ꯃꯥꯅ ꯁꯨꯃꯥꯏꯅ ꯂꯣꯠꯈ꯭ꯔꯕꯅꯤꯀꯣ ꯑꯗꯨꯝ ꯈꯨꯠꯁꯤꯅ꯫ ꯑꯗꯨꯒ ꯁꯨꯃꯥꯏꯅ ꯀꯥꯝꯃꯀꯥꯟꯗ ꯌꯥꯎꯔꯝꯃꯣꯏꯗꯣꯏꯅꯦꯕ꯫ ꯉꯁꯥꯏꯒꯤ ꯊꯝꯁꯤꯒꯤ ꯃꯅꯨꯡꯗ ꯁꯤꯒꯔꯦꯠꯇꯨꯁꯨ ꯌꯥꯎꯈ꯭ꯔꯗꯣꯏꯅꯦꯕꯀꯣ꯫ ꯌꯥꯎꯔꯒ ꯁꯤ ꯌꯥꯎꯔꯔꯣꯏ꯫ ꯑꯗꯨꯒ ꯃꯥꯅ ꯀꯟꯊꯣꯛꯄ ꯃꯇꯝꯗ ꯈꯨꯕꯤ ꯂꯣꯠꯂꯒ ꯀꯟꯊꯣꯛꯏꯗꯣ ꯁꯨꯃꯥꯏꯅ, ꯀꯩꯅꯣꯗꯤ ꯊꯝꯗꯣ ꯂꯣꯠꯂꯤꯅꯦꯕ꯫ ꯑꯗꯣ ꯍꯥꯏꯐꯦꯠ ꯆꯥꯎꯔꯥꯛꯄ ꯑꯃ ꯑꯗꯨꯝ ꯌꯦꯡꯉꯛꯄ ꯃꯇꯝꯗꯗꯤ ꯀꯩꯁꯨ ꯈꯪꯉꯣꯏꯕ꯫ ꯍꯥꯏꯗꯤ ꯊꯝ ꯌꯥꯎꯏ ꯌꯥꯎꯗꯦ ꯍꯥꯏꯕꯗꯣ ꯁ꯭ꯀꯤꯟ ꯀꯂꯔ ꯑꯣꯏꯔꯛꯀꯗꯣꯏꯅꯤ꯫ ꯈꯤꯇꯪ ꯃꯥꯅ ꯆꯥꯎꯕ ꯍꯦꯟꯒꯠꯂꯦ ꯍꯥꯏꯕ ꯋꯥꯅꯦꯕ꯫ ꯃꯨꯟꯅ ꯌꯦꯡꯁꯤꯜꯂꯒ ꯈꯪꯕꯩ ꯋꯥꯅꯤ, ꯑꯗꯨꯒ ꯍꯥꯏꯐꯦꯠ ꯆꯥꯎꯔꯥꯛꯄ ꯑꯃ ꯑꯗꯨꯝ ꯌꯦꯡꯉꯛꯄ ꯃꯇꯝꯗꯗꯤ ꯊꯝ ꯌꯥꯎꯏ ꯌꯥꯎꯗꯦ ꯍꯥꯏꯕꯗꯣ ꯀꯅꯥꯝꯇꯅ ꯈꯪꯕ ꯉꯝꯃꯣꯏꯕ꯫ ꯍꯥꯏꯗꯤ ꯇꯧꯔꯤꯕ ꯃꯦꯖꯤꯛꯇꯣ ꯃꯦꯖꯤꯛꯁꯤꯌꯥꯟ ꯈꯔꯅ ꯑꯗꯨꯝ, ꯑꯗꯒꯤ ꯃꯦꯖꯤꯛꯀꯤ ꯅꯣꯂꯦꯖ ꯈꯔ ꯂꯩꯕ ꯃꯤꯅ ꯑꯗꯨꯝ ꯈꯪꯕꯩ ꯋꯥꯅꯦꯕ꯫ ꯑꯗꯩ ꯀꯅꯥꯝꯇꯅ ꯑꯗꯨꯗ ꯈꯪꯕ ꯉꯝꯃꯣꯏꯕ꯫ ꯑꯗꯨꯅ ꯃꯌꯥꯝ, ꯁꯤꯅꯤ ꯃꯌꯥꯝ ꯉꯁꯤꯒꯤ ꯃꯦꯖꯤꯛꯁꯦ꯫ ꯑꯗꯣ ꯃꯌꯥꯝ ꯑꯅꯧꯕ ꯏꯆꯤꯟ ꯏꯅꯥꯎꯁꯤꯡ ꯌꯥꯎꯕꯤꯔꯒꯗꯤ ꯆꯦꯅꯦꯜ ꯑꯁꯤꯗ ꯃꯦꯖꯤꯛ ꯔꯤꯚꯤꯜ ꯑꯃꯗꯤ ꯃꯦꯖꯤꯛ ꯇ꯭ꯌꯨꯇꯣꯔꯤꯌꯦꯜꯒꯤ ꯚꯤꯗꯤꯑꯣꯁꯤꯡ ꯌꯦꯡꯕ ꯐꯪꯕꯤꯒꯅꯤ꯫ ꯑꯗꯨꯅ ꯑꯅꯧꯕ ꯏꯆꯤꯟ ꯏꯅꯥꯎꯁꯤꯡ ꯁꯕꯁꯀ꯭ꯔꯥꯏꯕ ꯇꯧꯁꯟꯕꯤꯔꯣ, ꯑꯗꯨꯒ ꯕꯦꯜ ꯑꯥꯏꯀꯣꯟꯗꯣ ꯑꯣꯟ ꯅꯝꯕꯤꯔꯣ꯫ ꯀꯩꯅꯣꯗꯤ ꯑꯩꯅ ꯑꯅꯧꯕ ꯚꯤꯗꯤꯑꯣ ꯑꯃ ꯊꯥꯒꯠꯂꯛꯄ ꯃꯇꯝꯗ ꯑꯗꯣꯝꯒꯤ ꯃꯣꯕꯥꯏꯜꯒꯤ ꯅꯣꯇꯤꯐꯤꯀꯦꯁꯟꯗ ꯂꯥꯛꯅꯕꯒꯤꯗꯃꯛꯇ꯫ ꯑꯗꯨꯒ ꯑꯩꯒꯤ ꯁꯕꯁꯀ꯭ꯔꯥꯏꯕꯔꯁꯤꯡ, ꯚꯤꯗꯤꯑꯣ ꯑꯁꯤꯕꯨ ꯌꯦꯡꯕꯤꯔꯤꯕ ꯃꯌꯥꯝꯅ ꯂꯥꯏꯛ ꯇꯧꯕꯤꯗꯨꯅ ꯑꯩꯒꯤ ꯄꯨꯛꯅꯤꯡ ꯊꯧꯒꯠꯄꯤꯌꯣ, ꯃꯊꯪꯒꯤ ꯚꯤꯗꯤꯑꯣꯁꯨ ꯄꯨꯊꯣꯛꯄꯗ ꯊꯧꯅꯥ ꯂꯩꯅꯕꯒꯤꯗꯃꯛꯇ꯫ ꯑꯗꯨ ꯉꯁꯤꯒꯤꯗꯤ ꯃꯇꯥꯡ ꯑꯁꯤꯗ ꯂꯣꯏꯁꯤꯟꯖꯔꯒꯦ꯫ ꯌꯦꯡꯕꯤꯔꯤꯕ ꯃꯌꯥꯝ ꯄꯨꯝꯅꯃꯛꯄꯨ ꯑꯃꯨꯛ ꯍꯟꯅ ꯈꯨꯔꯨꯝꯖꯔꯤ꯫